ꯉꯁꯤꯗꯤ ꯃꯊꯦꯜ ꯈꯔ ꯅꯩꯕ ꯇꯧꯗꯣꯔꯦ, ꯌꯣꯡꯆꯥꯛ ꯃꯔꯤꯁꯤꯒ꯫ ꯑꯗꯣ ꯁꯤꯒꯤ ꯌꯣꯡꯆꯥꯛꯁꯦ ꯇꯥꯃꯤꯜ ꯅꯥꯗꯨꯒꯤ ꯌꯣꯡꯆꯥꯛꯅꯦꯗꯤ ꯍꯥꯏ꯫ ꯑꯍꯥꯟꯕ ꯔꯥꯎꯟ ꯀꯥꯝꯕ ꯂꯣꯏꯈ꯭ꯔꯦ꯫ ꯁꯥ ꯈꯔ ꯀꯩꯅꯣ ꯅꯨꯡꯉꯥꯏꯅꯕꯀꯣ꯫ ꯑꯩꯈꯣꯏ ꯉꯁꯥꯏ ꯃꯣꯔꯣꯛ ꯑꯇꯣꯡ ꯐꯪꯗꯦ, ꯑꯩꯅ ꯀꯃꯥꯏꯅ ꯐꯪꯉꯤꯅꯣ? ꯁꯤꯅ ꯌꯣꯡꯆꯥꯛ ꯁꯤꯡꯖꯨꯁꯤꯃ, ꯀꯔꯤ ꯌꯣꯡꯆꯥꯛ ꯃꯔꯤꯅ ꯇꯧꯒꯥꯏꯔꯤ꯫ ꯌꯦꯠꯄꯤꯅꯕ ꯃꯤ ꯀꯅꯥꯝ ꯂꯩꯖꯗ꯭ꯔꯤ ꯍꯧꯖꯤꯛꯐꯥꯎꯗꯤ꯫ ꯁꯤ ꯃꯇꯦꯛ ꯌꯥꯎꯍꯜꯂꯣ꯫ ꯉꯁꯤꯗꯤ ꯃꯊꯦꯜ ꯈꯔ ꯅꯩꯕ ꯇꯧꯗꯣꯔꯦ, ꯌꯣꯡꯆꯥꯛ ꯃꯔꯤꯁꯤꯒ꯫ ꯑꯗꯣ ꯁꯤꯒꯤ ꯌꯣꯡꯆꯥꯛꯁꯦ ꯇꯥꯃꯤꯜ ꯅꯥꯗꯨꯒꯤ ꯌꯣꯡꯆꯥꯛꯅꯦꯗꯤ ꯍꯥꯏ, ꯃꯅꯤꯄꯨꯔꯒꯤ ꯅꯠꯇꯕ꯫ ꯃꯤꯗꯤ ꯃꯔꯨ ꯇꯣꯡ ꯇꯣꯡ ꯂꯩꯔꯝꯃꯦ꯫ ꯑꯗꯨ 200ꯒꯤ ꯃꯔꯤ ꯇꯧꯋꯦ꯫ ꯌꯥꯔꯦ ꯀꯩꯅꯣ꯫ 50, ꯑꯃꯗ 50꯫ ꯃꯅꯤꯄꯨꯔꯗꯅ 100ꯒꯤ ꯑꯍꯨꯝ ꯃꯔꯤ ꯇꯧꯔꯛꯏꯗꯨ ꯍꯧꯖꯤꯛ꯫ ꯑꯗꯨꯃ ꯂꯩꯔꯦ꯫ ꯑꯗꯨ ꯁꯤꯒ ꯑꯣꯛ ꯀꯦꯖꯤ 3 ꯑꯃꯒ ꯆꯥꯝꯃ ꯂꯣꯏꯈ꯭ꯔꯦ꯫ ꯃꯅꯨꯡꯁꯥ ꯌꯥꯎꯅ꯫ ꯃꯅꯨꯡꯁꯥ ꯌꯥꯎꯔꯒ ꯃꯅꯨꯡꯁꯥ ꯄꯋꯥ 3꯫ ꯃꯃꯩꯗꯒꯤ ꯀꯩ ꯌꯥꯎꯗꯣ? ꯃꯃꯩ ꯗꯦꯃꯣꯁꯦ꯫ ꯃꯃꯩ꯫ ꯃꯃꯩ ꯀꯥꯏ ꯗꯦꯃꯣ? ꯃꯃꯩ꯫ ꯑꯗꯒꯤ ꯀꯂꯦꯖꯥ꯫ ꯃꯃꯩ, ꯀꯂꯦꯖꯥ, ꯃꯀꯟ ꯀꯔꯤ ꯀꯔꯥ ꯈꯔ ꯌꯥꯎꯋꯦ꯫ ꯄꯋꯥ 3ꯃꯨꯛ꯫ 700꯫ ꯄꯋꯥ, ꯄꯋꯥ꯫ ꯄꯋꯥ 3꯫ ꯄꯋꯥ 3ꯃꯨꯛ꯫ ꯑꯗꯩ ꯁꯥ ꯃꯔꯣꯏ꯫ ꯍꯋꯥꯏ ꯃꯇꯣꯟ꯫ ꯁꯤꯡꯖꯨꯒꯤ꯫ ꯁꯤꯡꯖꯨꯒꯤ ꯌꯣꯡꯆꯥꯛ, ꯎ ꯃꯣꯔꯣꯛ꯫ ꯐ꯭ꯔꯤꯖꯇ ꯂꯩꯕ ꯆꯥꯛꯍꯋꯥꯏ ꯀꯥꯏꯁꯤꯂꯣ? ꯕꯦꯟꯖꯥꯃꯤꯟꯁꯨ ꯌꯦꯡꯉꯣ꯫ ꯁꯤꯅ ꯍꯦꯛ ꯇꯧꯕꯗꯀꯣ, ꯅꯨꯄꯤꯒꯤ ꯀꯥ ꯊꯤ ꯆꯠꯄꯗ ꯃꯥꯅ ꯍꯦꯛꯇ ꯅꯍꯥꯟꯗꯨꯗꯤ ꯉꯁꯤꯁꯨ ꯄꯨꯡ 3ꯃꯨꯛ ꯆꯣꯟꯊꯣꯛ ꯂꯥꯛꯏꯅꯦ ꯃꯥꯅ꯫ ꯑꯩ ꯁꯤꯗ ꯊꯕꯛ ꯇꯧ ꯂꯥꯛꯆꯕꯅꯦ꯫ ꯆꯥꯛ ꯑꯝꯇ ꯆꯥꯔꯣꯏ, ꯑꯩ ꯊꯕꯛ ꯇꯧꯔꯒ꯫ ꯄꯨꯡ 3ꯃꯨꯛ ꯆꯣꯟꯊꯣꯛ ꯐꯣꯟ ꯂꯥꯛꯑꯦ ꯄꯥꯏꯌꯣꯌꯦ꯫ ꯏꯕꯥꯅꯤ ꯈꯠꯅꯅꯕꯒꯤ ꯍꯥꯞꯆꯤꯜꯂꯛꯏꯌꯦ꯫ ꯚꯥꯏ, ꯂꯥꯛꯑꯅꯤ ꯐꯣꯟ ꯇꯧꯔꯁꯤ, ꯁꯤ ꯍꯣꯝ ꯃꯤꯅꯤꯁꯇꯔ ꯐꯣꯟ ꯂꯥꯛꯑꯝꯃꯅꯤ꯫ ꯈꯨꯝꯗꯔꯦ, ꯏꯀꯥꯏ꯫ ꯇꯣ, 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 ꯏꯀꯥꯏꯈ꯭ꯔꯦ, ꯏꯀꯥꯏꯈ꯭ꯔꯦ꯫ ꯑꯩ ꯃꯤ ꯕꯦꯡꯀꯤ ꯂꯣꯟꯒꯤ ꯂꯥꯛꯆꯕ꯫ ꯏꯀꯥꯏꯈ꯭ꯔꯦ ꯃꯥꯁꯦ꯫ ꯆꯅꯝ ꯈꯨꯀꯣꯛꯀꯗꯤ, ꯎꯁ, ꯇꯣ, ꯇꯣ, ꯇꯣ꯫ ꯁꯣꯏꯗ꯭ꯔꯦ꯫ ꯍꯣꯝ ꯃꯤꯅꯤꯁꯇꯔ ꯍꯥꯏꯔꯝꯗ꯭ꯔꯕ ꯊꯝꯃꯣ꯫ ꯀꯥꯈꯟꯁꯦ ꯄꯥꯏꯈꯠꯇꯕꯩꯅꯦ, ꯍꯟꯖꯤꯟ ꯑꯣ, ꯅꯨꯡꯉꯥꯏꯇꯦ, ꯇꯣꯛꯄꯤꯔꯦ꯫ ꯍꯣꯔꯦꯟ ꯉꯥꯛꯇꯪ ꯁ꯭ꯋꯥꯏ ꯊꯣꯛꯂꯒ, "ꯍꯥ, ꯕꯣꯂꯣ ꯅꯥ ꯃꯦ" ꯇꯧꯔ꯫ ꯑꯍꯥꯟꯕ ꯔꯥꯎꯟ ꯀꯥꯝꯕ ꯂꯣꯏꯈ꯭ꯔꯦ꯫ ꯁꯥ ꯈꯔ ꯀꯩꯅꯣ ꯅꯨꯡꯉꯥꯏꯅꯕꯀꯣ꯫ ꯁꯤꯗꯩ ꯃꯅꯤꯡ, ꯁꯤꯗꯩ ꯍꯥꯡꯗꯣꯛꯑꯣ ꯊꯣꯡꯗꯣ꯫ ꯃꯊꯥꯎ꯫ ꯌꯥꯗꯦꯍꯦ꯫ ꯕꯦꯡꯀꯔ ꯍꯥꯏꯗꯨꯗꯤ꯫ ꯈꯪꯗꯦ, ꯃꯁꯥꯅ ꯍꯥꯏꯈꯤꯕꯅꯤ꯫ ꯀꯥꯏ ꯊꯕꯛ ꯇꯧꯒꯦ? ꯆꯥꯛ ꯂꯥꯝꯃꯗꯤ ꯌꯦꯔꯨꯝ ꯑꯐꯨꯠꯄ ꯂꯩꯕꯅꯦ꯫ ꯀꯣꯔꯃꯪꯒꯂꯥꯗ ꯀꯩꯅꯣꯕ ꯊꯕꯛ ꯇꯧꯔꯤꯁꯦ? ꯈꯪꯗꯦ ꯍꯥꯏꯖꯤꯜꯂꯝꯃꯤ꯫ ꯍꯦꯟꯃꯟꯗ꯭ꯔꯣ? Digital marketing. Digital. Digital marketing ꯇꯧꯋꯦ ꯍꯥꯏꯕꯅꯦ꯫ ꯃꯤꯅꯥ ꯁꯥꯎꯔꯛꯇꯣꯔꯦ ꯁꯨꯝ ꯍꯥꯏꯗꯣꯔꯛꯄꯗ꯫ ꯂꯣꯏꯅ ꯍꯥꯏꯗꯣꯛꯑꯦ ꯍꯥꯏ, ꯁꯥꯎꯔꯛꯇꯣꯏꯅꯦ ꯍꯣꯔꯦꯟ ꯅꯪ ꯍꯟꯕꯗ꯫ ꯁꯤ ꯂꯩꯕꯅꯤ ꯉꯛꯇꯅꯦ꯫ ꯑꯩꯈꯣꯏ ꯉꯁꯥꯏ ꯃꯔꯨ ꯑꯇꯣꯡ ꯐꯪꯗꯦ, ꯑꯩꯅ ꯀꯃꯥꯏꯅ ꯐꯪꯉꯤꯅꯣ? ꯇ꯭ꯔꯤꯄꯨꯔꯥꯗꯒꯤ ꯌꯥꯝ ꯋꯥꯅ ꯊꯤꯔ ꯂꯧꯖꯔꯛꯄꯅꯤ ꯌꯣꯡꯆꯥꯛꯁꯦ꯫ ꯀꯥꯏꯗꯒꯤ? ꯇ꯭ꯔꯤꯄꯨꯔꯥꯗꯒꯤ꯫ ꯌꯥꯝ ꯋꯥꯅ ꯅꯣꯏ ꯊꯣꯡꯒꯥꯟꯗꯒꯤ ꯋꯥꯅ ꯊꯤꯔꯛꯏꯔꯣ ꯍꯥꯏꯁꯦ? ꯊꯣꯡꯒꯥꯟ ꯍꯥꯡꯍꯧꯗꯦ꯫ ꯊꯣꯡꯒꯥꯟ ꯍꯥꯡꯍꯧꯗꯦ꯫ ꯍꯣꯔꯦꯟ ꯍꯪꯅꯔꯒ ꯃꯔꯨ ꯐꯖꯕ ꯊꯤꯔ ꯀꯣꯏꯊꯤ ꯊꯤꯔꯒꯅꯦ ꯂꯧꯔꯛꯏꯁꯦ꯫ ꯑꯁꯤꯐꯥꯎꯗ ꯑꯃꯨꯛ ꯇꯥꯊꯣꯛ ꯇꯥꯁꯤꯟ ꯇꯧꯅꯧꯅ ꯉꯥꯡꯅꯕꯗ ꯉꯥꯡꯅꯕꯗ ꯑꯗꯨꯁꯨ ꯌꯥꯕꯤꯔꯛꯇ ꯑꯗꯨꯝ꯫ ꯐꯖꯔꯦꯍꯦ ꯆꯥꯁꯤꯗꯤ꯫ ꯑꯦ, ꯇꯥꯃꯣ, ꯅꯣꯏ ꯀꯩꯅꯣꯗꯣ, ꯃꯆꯨꯒꯅꯦ, ꯊꯨꯝꯒꯅꯦ, ꯑꯗꯨꯒ ꯑꯩꯈꯣꯏ ꯆꯤꯂꯤ ꯄꯥꯎꯗꯔ ꯁꯨꯝ ꯍꯥꯞꯄꯤꯌꯣ꯫ ꯅꯪ ꯊꯣꯡꯉ ꯑꯗꯨꯝ ꯍꯥꯞꯄꯨ ꯀꯩꯅꯣ꯫ ꯅꯪ ꯑꯄꯥꯝꯕ ꯃꯑꯣꯡꯗꯣ ꯑꯗꯨꯝ꯫ ꯅꯠꯇ꯭ꯔꯗꯤ ꯑꯩꯅ ꯍꯥꯞꯄ ꯃꯑꯣꯡ ꯍꯥꯞꯈ꯭ꯔꯗꯤ ꯌꯥꯔꯔꯣꯏ꯫ ꯑꯩꯗꯤ ꯊꯨꯝ ꯃꯣꯔꯣꯛ, ꯃꯆꯨꯒ ꯊꯨꯝ ꯃꯣꯔꯣꯛꯀꯗꯤ ꯈꯔ ꯍꯥꯞꯄ ꯌꯥꯔꯦ ꯀꯩꯅꯣ꯫ ꯐꯖꯅ ꯍꯥꯞꯄꯣ, ꯀꯥꯏꯗꯦ꯫ ꯃꯆꯨꯗꯤ꯫ ꯑꯗꯨ ꯅꯪꯅ ꯊꯣꯡ ꯅꯪ ꯍꯥꯞꯆꯧ꯫ ꯑꯩꯈꯣꯏ ꯕꯦꯟꯖꯥꯃꯤꯟꯗꯤ ꯆꯥꯕ ꯐꯖꯅ ꯅꯩꯔꯦ꯫ ꯃꯥ ꯍꯦꯛ ꯆꯥꯏ꯫ ꯇꯦꯡꯀꯣꯠ ꯀꯌꯥ ꯁꯨꯔꯅꯤ ꯃꯥꯅ ꯆꯥꯏꯁꯦ? ꯐꯖꯅ ꯆꯥꯕ ꯌꯥꯝ ꯆꯥꯎꯈꯠꯈ꯭ꯔꯅꯤ ꯁꯤ꯫ ꯁꯤ ꯄ꯭ꯂꯦꯠꯁꯤꯁꯨ ꯂꯣꯏꯁꯤꯜꯂꯛꯑꯦ ꯃꯥꯅ ꯏꯠꯄꯗꯤ ꯌꯦꯡꯉꯣ꯫ ꯂꯧꯊꯣꯔꯛꯑꯦ ꯌꯦꯡꯉꯣ꯫ ꯑꯥꯏꯁ ꯀ꯭ꯔꯤꯝꯁꯨ ꯑꯃ ꯂꯣꯏꯈ꯭ꯔꯦꯗꯥꯏ, ꯀꯧꯇꯥ꯫ ꯁꯤꯅ ꯗ꯭ꯔꯥꯏꯚꯔꯅꯤ, ꯑꯣꯛ ꯊꯣꯡꯕꯒꯤ ꯗ꯭ꯔꯥꯏꯚꯔ꯫ ꯀꯩꯅꯣꯗ, ꯑꯥꯏꯁ ꯀ꯭ꯔꯤꯝꯁꯨ ꯍꯥꯞ ꯀꯧꯇꯥ ꯑꯃ ꯂꯣꯏꯈ꯭ꯔꯦ, ꯍꯥꯞꯈ꯭ꯔꯁꯦ ꯑꯃ꯫ ꯍꯥꯞꯀꯦ, ꯂꯣꯏꯔꯝꯅꯤ꯫ ꯑꯗꯨꯗꯒꯤ ꯀꯩꯅꯣꯁꯨ, ꯏꯁꯤꯡ ꯑꯏꯪꯕꯁꯨ ꯕꯣꯇꯜ ꯑꯃ꯫ ꯑꯗꯨꯗꯒꯤ ꯃꯤꯛꯆꯔ, ꯑꯗꯨ ꯃꯤꯛꯆꯔꯁꯨ ꯄꯋꯥ ꯑꯃꯗꯤ ꯆꯥꯔꯝꯃꯅꯤ꯫ ꯍꯥꯞꯇꯦ꯫ ꯁꯤꯅ ꯌꯣꯡꯆꯥꯛ ꯁꯤꯡꯖꯨꯁꯤꯃ, ꯀꯔꯤ ꯌꯣꯡꯆꯥꯛ ꯃꯔꯤꯅ ꯇꯧꯈꯥꯏꯔꯤꯁꯦ꯫ ꯍꯋꯥꯏ ꯃꯇꯣꯟꯁꯨ ꯍꯥꯞꯆꯜꯂꯣ꯫ ꯍꯥꯞꯄꯅꯦ꯫ ꯍꯣꯔꯦꯟ ꯃꯦꯠꯄ ꯂꯣꯏꯔꯀꯥꯟꯗ ꯍꯥꯞꯄꯦ꯫ ꯑꯩꯈꯣꯏ ꯉꯁꯤꯒꯤ ꯃꯊꯦꯜꯁꯦ ꯑꯉꯥꯡꯁꯤꯁꯨ ꯕꯦꯟꯖꯥꯃꯤꯟ ꯕꯨꯠꯁꯤꯅ ꯇꯧꯔꯒ ꯀꯞꯍꯜꯂꯨꯔꯦ ꯂꯥꯎꯕꯗꯒꯤ꯫ ꯍꯧꯖꯤꯛ ꯀꯞ ꯌꯥꯗ꯭ꯔꯦ ꯍꯧꯖꯤꯛ꯫ ꯀꯞ ꯇꯧꯁꯟꯗꯅ, "ꯑꯦ, ꯑꯦ" ꯇꯧꯁꯜꯂꯨꯕꯗꯒꯤ ꯃꯥ ꯅꯪ ꯊꯦꯝꯃꯨ, ꯅꯪ ꯊꯦꯝꯃꯨ, ꯑꯩꯈꯣꯏ ꯈꯪꯗꯦ꯫ ꯑꯩꯈꯣꯏ ꯉꯁꯤꯒꯤ ꯃꯊꯦꯜꯁꯦ ꯌꯣꯡꯆꯥꯛꯀ ꯀꯩꯒꯤꯅꯣ, ꯍꯋꯥꯏ ꯃꯇꯣꯟꯒ ꯀꯩꯒꯤꯅꯣ? ꯁꯂꯥꯗ ꯑꯃ, ꯑꯣꯛꯁꯥ ꯁꯤ ꯂꯩꯔꯦ꯫ ꯑꯣꯛ ꯌꯥꯝ ꯄꯥꯝꯖꯕ ꯃꯤ ꯁꯤ ꯂꯩꯔꯦ꯫ ꯉꯁꯤ ꯑꯣꯛꯀꯤ ꯗ꯭ꯔꯥꯏꯚꯔ ꯁꯤꯗ ꯂꯩꯔꯦ꯫ ꯁꯤꯒꯤ ꯃꯤꯁꯇꯔ ꯃꯥꯏꯁꯨꯁꯤꯅ ꯑꯉꯥꯡ ꯀꯞꯍꯟꯕ ꯅꯝꯕꯔ 1ꯁꯤꯅ ꯇꯧꯈ꯭ꯔꯦ꯫ ꯃꯃꯥꯏ ꯊꯥꯡꯒꯠꯂꯛꯇ꯭ꯔꯦ꯫ ꯅꯪ ꯈꯤꯇꯪ ꯆꯦꯞꯄꯣ, ꯈꯤꯇꯪ ꯆꯦꯞꯄꯣ꯫ ꯈꯤꯇꯪ ꯆꯦꯞꯄꯣ꯫ ꯃꯥꯏ ꯒꯣꯇꯤ ꯌꯥꯝ ꯆꯦꯞꯄꯣ ꯍꯥꯏꯕ꯫ ꯅꯪ ꯑꯩꯉꯣꯟꯗ ꯆꯥꯛ ꯍꯥꯞꯆꯤꯟꯕ꯭ꯔꯥ? ꯆꯥꯔꯣ ꯀꯩꯗꯧꯔꯒꯦ? ꯑꯁꯦ꯫ ꯍꯤꯟꯖꯥꯡ ꯍꯥꯞꯅꯤꯡꯉꯥꯏ ꯌꯥꯎꯗ꯭ꯔꯦ ꯍꯥꯏꯕꯗꯨꯗꯤ꯫ ꯊꯜꯂꯦꯕ, ꯇꯨꯝ ꯂꯩꯔꯦ ꯀꯥꯏꯗꯒꯤ꯫ ꯍꯤꯟꯖꯥꯡ ꯀꯣꯟ ꯆꯥꯎꯋꯣ꯫ ꯍꯤꯟꯖꯥꯡ ꯍꯥꯞꯐꯝ ꯂꯩꯇꯕꯅꯤꯅ꯫ ꯄ꯭ꯂꯦꯠꯇꯣ꯫ ꯑꯗꯨꯝ ꯐꯗ꯭ꯔꯥ ꯅꯪ ꯋꯥꯔꯤꯁꯤꯗꯤ? ꯌꯥꯝ ꯅꯨꯡꯁꯤꯕ ꯋꯥꯔꯤ꯫ ꯑꯗꯨ ꯄ꯭ꯂꯦꯠꯇ ꯄꯤꯔꯛꯑꯣ꯫ ꯑꯗꯨ ꯊꯨꯝꯗꯣ ꯈꯤꯇꯪ ꯏꯪꯍꯟꯕꯤꯌꯨ꯫ ꯃꯥꯗꯤ ꯍꯥꯏꯔꯛꯈꯤꯅꯤ ꯈꯔ ꯑꯗꯨꯝ, ꯁꯤ ꯈꯔ ꯂꯣꯜꯂꯛꯈꯤꯅꯤ꯫ ꯁꯥꯎꯔꯅꯨ ꯑꯗꯨꯗ꯫ ꯗꯣꯟ, ꯅꯪ ꯀꯩ ꯋꯥꯠꯂꯤ? ꯑꯣꯛꯁꯥ ꯀꯣꯊꯣꯛ ꯀꯩꯅꯣ꯫ ꯃꯥ ꯌꯣꯡꯆꯥꯛꯁꯨ ꯆꯥꯗꯦ꯫ ꯆꯥꯡꯅ ꯃꯅꯤꯄꯨꯔꯗ ꯀ꯭ꯔꯥꯏꯁꯤꯁ ꯑꯣꯏꯉꯩꯗꯨ ꯑꯩꯈꯣꯏ ꯆꯥꯏꯁꯤ ꯃꯔꯝꯗ꯫ ꯇꯥꯃꯤꯜ ꯅꯥꯗꯨꯒꯤ ꯌꯣꯡꯆꯥꯛꯅ ꯆꯥꯏꯁꯦꯀꯣ꯫ ꯍꯦꯔꯥ꯫ ꯃꯩꯇꯩ ꯃꯆꯥ ꯑꯃ ꯌꯣꯡꯆꯥꯛ ꯆꯥꯗꯦ ꯀꯩꯅꯣ ꯅꯪ? ꯋꯥꯎ꯫ ꯐꯨꯕꯗꯣ꯫ ꯁꯤ ꯃꯍꯥꯎ ꯀꯃꯥꯏꯅ ꯇꯧꯒꯦ, ꯕꯦꯟꯖꯥꯃꯤꯟ? ꯍꯥꯎꯋꯦ꯫ ꯍꯥ? ꯌꯥꯝ ꯐꯖꯅ ꯍꯥꯎꯋꯦꯕ꯫ ꯑꯗꯨ ꯈꯤꯇꯪꯗꯤ ꯍꯥꯎꯋꯦ ꯍꯥꯏꯔꯛꯀꯅꯤ꯫ ꯂꯧꯈꯠꯄ ꯌꯥꯔꯦ, ꯍꯥ? ꯑꯣꯛꯁꯦ ꯑꯩꯅ ꯉꯁꯥꯏ ꯁꯥ ꯐꯖꯕꯅꯤ ꯈꯜꯂ ꯂꯩꯔꯤꯅꯦ, ꯑꯗꯨꯏꯅꯤ꯫ ꯃꯣꯏꯅ ꯊꯣꯡꯉꯁꯨ ꯍꯥꯎꯒꯗꯕ ꯄꯣꯠꯅꯦꯕ ꯁꯤꯗꯤ, ꯍꯥ? ꯉꯥꯏꯍꯥꯛꯇꯪ ꯅꯣꯏꯅ ꯏꯁꯩ ꯌꯦꯡꯉꯤꯉꯩꯗ ꯀꯥꯝꯕꯗꯣ ꯈꯪꯍꯧꯗ꯭ꯔꯦꯕ, ꯆꯥꯛꯀ ꯀꯥꯃꯤꯟꯅꯕꯒꯤ꯫ ꯃꯥꯏꯟ ꯈꯔ ꯗꯥꯏꯚꯔꯠ ꯇꯧꯖꯥꯠꯅꯤ ꯃꯣꯏꯁꯦ꯫ ꯃꯦꯗꯥꯝ, ꯀꯩꯅꯣ ꯍꯥꯎꯋꯦ꯫ ꯍꯥꯎꯕꯅꯦ ꯁꯤꯡꯖꯨꯁꯤꯁꯨ꯫ ꯌꯣꯡꯆꯥꯛꯁꯦ꯫ ꯍꯥꯎꯋꯦ꯫ ꯀꯩ ꯄꯤꯔꯛꯎꯒꯦ? ꯌꯥꯔꯅꯤ꯫ ꯅꯪ ꯂꯣꯟ ꯂꯣꯟꯗꯕꯁꯨ ꯅꯨꯡꯉꯥꯏꯇꯦ꯫ ꯑꯦ, ꯂꯣꯟꯖꯗ꯭ꯔꯦ꯫ ꯇꯦꯁ ꯈꯔ ꯇꯧꯔꯒ ꯈꯔ ꯍꯥꯠꯁꯤ ꯀꯩꯅꯣ ꯉꯁꯤꯗꯤ꯫ ꯇꯧꯕꯤꯔꯣ, ꯇꯧꯕꯤꯔꯣ꯫ ꯉꯁꯤ ꯑꯌꯨꯛꯀꯤ ꯆꯥꯛ ꯆꯥꯅꯔꯛꯇꯕꯒꯤ ꯋꯥ ꯉꯥꯡꯅꯤꯡꯗꯕ꯫ ꯁꯣꯝꯗ ꯐꯨꯅꯔꯦ꯫ ꯅꯪ ꯉꯥꯏꯕ ꯌꯦꯡꯉꯣ꯫ ꯍꯧꯖꯤꯛꯁꯨ ꯏꯊꯥ ꯊꯥꯖꯗꯅ ꯎꯏꯔꯛꯄ ꯋꯥꯅꯤ꯫ ꯄꯣꯠꯁꯦ, ꯆꯥꯛꯁꯦ ꯃꯇꯝ ꯆꯥꯗ꯭ꯔꯦ, ꯑꯗꯨꯅ ꯆꯥꯛ ꯈꯤꯇꯪ ꯕꯦꯀꯞ ꯄꯨꯛꯇ ꯈꯔ ꯇꯥꯍꯜꯂꯒꯀꯣ, ꯈꯔ ꯈꯔ ꯑꯣꯛꯄ ꯃꯇꯥꯡꯗꯨꯗ꯫ ꯑꯩꯈꯣꯏꯅ ꯆꯥꯏꯁꯦ ꯑꯌꯨꯛꯀꯤ ꯆꯥꯛ, ꯅꯨꯡꯗꯥꯡꯒꯤ ꯆꯥꯛ, ꯅꯨꯡꯊꯤꯟꯒꯤ ꯆꯥꯛ? ꯑꯌꯨꯛꯀꯤ ꯆꯥꯛ꯫ ꯄꯨꯡ 7ꯇꯤ ꯇꯥꯔꯦ꯫ ꯑꯌꯨꯛꯀꯤ ꯆꯥꯛꯅꯦ꯫ ꯅꯨꯡꯗꯥꯡ ꯍꯣꯔꯦꯟ ꯆꯥꯛ ꯂꯥꯝꯃꯀꯥꯟꯗ ꯃꯦꯀ꯭ꯔꯣꯅꯤ ꯍꯧꯔ ꯆꯥꯗꯣꯏ, ꯍꯥ? ꯑꯩ ꯄꯥꯏ ꯆꯥꯈꯠꯂꯒ ꯊꯥꯡꯒꯠꯂꯒ꯫ ꯁꯤ ꯐꯔꯦ, ꯐꯔꯦ꯫ ꯉꯁꯥꯏ ꯍꯧꯕ ꯄꯥꯏꯈꯠꯈ꯭ꯔꯦ꯫ ꯀꯨꯞꯊꯔꯤꯉꯩꯗ ꯋꯥꯔꯛꯑꯦꯕ꯫ ꯁꯤ ꯈꯤꯇꯪ ꯇꯣꯏꯔꯝꯗ꯭ꯔꯗꯤ ꯑꯃꯨꯛ ꯍꯥꯎꯒꯗꯕꯅꯦ꯫ ꯑꯩꯅ ꯉꯁꯥꯏ ꯅꯪꯒꯤꯅꯦ꯫ ꯌꯥꯎꯔꯤ꯫ ꯌꯥꯎꯔꯤ꯫ ꯇꯣꯟꯗꯣꯟ ꯆꯥꯛ ꯆꯥ ꯂꯣꯏꯈ꯭ꯔ ꯃꯥꯜꯂꯦ꯫ ꯍꯦꯔꯥ꯫ ꯉꯁꯥꯏꯁꯨ ꯆꯥꯁꯤꯟꯕꯒꯤ ꯃꯌꯥꯝꯗꯨ꯫ ꯑꯩꯗꯤ ꯉꯔꯥꯡ ꯆꯥꯛ ꯆꯥ ꯍꯦꯜꯂꯒꯦ ꯇꯧꯕꯅꯤ꯫ ꯍꯦꯟꯗꯤ ꯍꯦꯜꯍꯧꯗ꯭ꯔꯦ꯫ ꯆꯔꯥꯒ ꯍꯦꯜꯂꯝꯃꯗꯤ꯫ ꯑꯗꯨꯃꯥꯏꯅ꯫ ꯅꯪꯗꯤ ꯆꯜꯂꯦ ꯑꯗꯨꯝ, ꯍꯥ? ꯑꯦ, ꯑꯩ ꯆꯥꯗ ꯌꯥꯗꯕꯒꯤ ꯈꯔ ꯆꯥꯕꯅꯤ꯫ ꯑꯥꯏꯁ ꯀ꯭ꯔꯤꯝꯗ ꯀꯩꯗ ꯅꯦꯠꯄ ꯌꯥꯝ ꯅꯦꯠꯈ꯭ꯔꯕꯅꯦꯕ ꯅꯪ꯫ ꯑꯗꯨꯝ ꯆꯜꯂꯦꯕ ꯑꯗꯨꯗꯣ꯫ ꯑꯥꯏꯁ ꯀ꯭ꯔꯤꯝꯕꯨ ꯀꯦꯖꯤ ꯃꯈꯥꯏ ꯅꯪꯅ ꯄꯋꯥ ꯑꯍꯨꯝ ꯁꯥꯏꯈ꯭ꯔꯕꯅꯦ꯫ ꯃꯦꯗꯥꯝ, ꯖꯤꯝ ꯁꯥꯟꯅꯕ ꯃꯤꯁꯦ ꯑꯣꯛ ꯆꯥꯗꯗꯥꯏꯅꯦ, ꯃꯔꯨ ꯉꯥꯛ ꯆꯥꯕꯅꯦ ꯃꯣꯏꯗꯤ, ꯐꯨꯠꯂꯒ ꯁꯟ ꯃꯔꯨꯒꯨꯝꯕ꯫ ꯑꯩ ꯖꯤꯝ ꯆꯥꯗ꯭ꯔꯣ? ꯁꯨꯞ ꯑꯣꯏꯅ꯫ ꯖꯤꯝ ꯂꯦꯞꯆꯔꯦ꯫ ꯇꯣꯛꯑꯕꯣ? ꯇꯣꯛꯑꯦ꯫ ꯅꯨꯡꯗꯥꯡ ꯆꯠꯄ ꯑꯣꯏꯅ ꯇꯧꯔꯦ ꯑꯗꯨꯗꯤ꯫ ꯀꯣꯔꯃꯪꯒꯥꯗ꯫ ꯍꯥ? ꯀꯩꯁꯨꯝ ꯆꯠꯆꯗꯦ, ꯏꯃꯨꯡꯗ ꯊꯕꯛ ꯇꯧꯔꯒ ꯀꯣ꯫ ꯄꯩꯁꯥ ꯇꯥꯟ ꯀꯩ ꯀꯩ ꯇꯧ ꯌꯥꯒꯦꯅ꯫ ꯑꯗꯨꯃꯛꯇꯤ ꯌꯨꯝꯁꯦ ꯌꯥꯝꯃꯛꯄꯅꯤꯅ ꯑꯃꯗ ꯆꯠꯂꯒ ꯑꯃꯗ ꯆꯠꯂꯁꯨ ꯑꯃꯗ ꯌꯨꯝ ꯑꯗꯨꯝ ꯂꯩ ꯍꯥꯏꯕꯗꯀꯣ꯫ ꯑꯗꯨꯁꯨ ꯑꯃꯨꯛ ꯃꯔꯛꯇ ꯌꯥꯟꯁꯤꯜꯂꯛꯏꯗꯤ꯫ ꯅꯠꯇꯦꯗ, ꯑꯁꯦꯡꯕ ꯍꯥꯏꯕꯅꯤꯗ꯫ ꯑꯗꯨꯝ ꯑꯁꯦꯡꯕ ꯈꯪꯅꯤꯡꯕ ꯍꯥꯏꯇꯥꯔꯦ꯫ ꯄ꯭ꯔꯦꯝꯗꯨ ꯌꯥꯎꯔꯝꯃꯗꯤꯀꯣ, ꯅꯪ ꯂꯩ ꯌꯥꯔꯣꯏꯗꯕꯅꯤ꯫ ꯃꯊꯪ ꯉꯥꯡꯅ ꯌꯥꯔꯣꯏ꯫ ꯅꯪ ꯍꯥꯟꯅ ꯍꯥꯏꯔꯝꯕꯗꯨꯕꯣ? ꯃꯆꯟꯅꯨꯄꯤ ꯑꯣꯏꯕꯅꯤ꯫ ꯀꯩꯅꯣꯔꯣ? ꯆꯥ, ꯅꯪꯒꯤ ꯑꯃꯨꯛ ꯂꯩꯔꯦ꯫ ꯁꯤꯁꯇꯔ ꯑꯣꯟꯈ꯭ꯔꯕ? ꯃꯆꯟꯅꯨꯄꯤ ꯑꯣꯏꯈ꯭ꯔꯕꯅꯦꯕ꯫ ꯀꯥꯏꯅꯈ꯭ꯔꯕ ꯃꯕꯥꯅꯤ꯫ ꯅꯪ ꯈꯣꯟꯁꯦ ꯌꯥꯝ ꯈꯣꯡꯉꯣꯏꯗ꯫ ꯑꯣꯀꯦ꯫ ꯌꯦꯠꯄꯤꯅꯕ ꯃꯤ ꯀꯅꯥꯝ ꯂꯩꯖꯗ꯭ꯔꯤ ꯍꯧꯖꯤꯛꯐꯥꯎꯗꯤ꯫ ꯁꯤ ꯃꯇꯦꯛꯁꯤ ꯌꯥꯎꯍꯜꯂꯣ꯫ ꯗꯥꯏꯂꯣꯛꯁꯦ, ꯗꯥꯏꯂꯣꯛꯁꯦ ꯌꯦꯠꯄꯤꯅꯕ ꯂꯩꯇꯦ ꯍꯥꯏ ꯆꯨꯝꯕ꯭ꯔꯥ ꯃꯥꯁꯦ ꯑꯉꯥꯡꯁꯨ? ꯌꯥꯎꯍꯜꯂꯣ ꯑꯗꯨꯝ ꯍꯥꯏꯔꯤ ꯃꯊꯟꯇ ꯆꯨꯝꯕꯁꯨ꯫ ꯃꯥ ꯁꯤꯒꯤ ꯗꯥꯏꯂꯣꯛꯁꯦ, ꯁꯤꯒꯤ ꯚꯤꯗꯤꯑꯣꯁꯦ ꯃꯤ ꯑꯃꯗꯗꯤ ꯁꯤꯌꯔ ꯇꯧꯔꯅꯤꯕ, ꯁꯤꯒꯤ ꯗꯥꯏꯂꯣꯛꯁꯦ ꯇꯥꯍꯟꯅꯤꯡꯕꯒꯤꯗꯃꯛꯇ꯫ ꯍꯥꯏꯗꯤ ꯈꯤꯇꯪ ꯃꯥꯁꯦ ꯑꯣꯄꯟ ꯇꯧꯕꯒꯤ ꯇꯥꯏꯞꯇꯀꯣ꯫ ꯃꯥ ꯉꯁꯤꯁꯦ ꯊꯃꯣꯏ ꯇꯆꯤꯡ ꯇꯧꯔꯦꯀꯣ, ꯏꯟꯅꯔ ꯂꯦꯡꯒ꯭ꯋꯦꯖ꯫ ꯌꯥꯝ ꯅꯩꯕ ꯃꯤꯅꯤꯗ꯫ ꯅꯣꯏ ꯗꯤꯖꯦ ꯆꯠꯇ꯭ꯔꯕꯣ? ꯀꯔꯃꯒ꯫ ꯀ꯭ꯂꯕꯀꯗꯤ ꯆꯠꯆꯗꯦ꯫ ꯃꯣꯏꯗꯣ ꯐꯣꯟ ꯎꯠꯅꯕ ꯈꯣꯠꯄ, ꯃꯤ ꯎꯠꯅꯔ ꯈꯣꯠꯂꯒ ꯌꯥꯝ ꯆꯪꯉꯦ ꯍꯥꯏꯗꯅ, ꯃꯣꯏꯗꯤ ꯎꯠꯅꯕꯒꯤ ꯃꯊꯧ ꯇꯥꯗꯦ꯫ ꯍꯥꯏ ꯀꯥꯏꯅ ꯇꯧꯔꯒ ꯆꯪꯈꯤꯕꯅꯦ ꯑꯗꯨꯝ ꯃꯣꯏꯗꯤ꯫ ꯑꯣ, ꯗꯤꯖꯦ ꯀꯔꯃꯔꯥ? ꯑꯣ, ꯅꯠꯇꯦ, ꯕꯦꯟꯖꯥꯃꯤꯟꯁꯦ? ꯕꯦꯟꯖꯥꯃꯤꯟ ꯈꯣꯏꯁꯦ ꯔꯦꯒꯨꯂꯔ ꯀꯁꯇꯃꯔ ꯑꯣꯏꯔꯕꯅꯤꯅꯀꯣ꯫ ꯔꯦꯒꯨꯂꯔ ꯄ꯭ꯂꯦꯌꯔ ꯑꯣꯏꯔꯕꯅꯤꯅ꯫ Welcome, welcome ꯍꯦꯟꯖꯜꯂꯛꯑꯦꯗ, ꯗꯕꯜ ꯇꯧꯁꯜꯂꯛꯑꯦꯗ꯫ ꯆꯦꯛꯀꯤ ꯃꯍꯨꯠꯇ꯫ ꯕꯦꯟꯖꯥꯃꯤꯟ ꯑꯗꯒꯤ ꯊꯣꯡ ꯄꯥꯛꯆꯕꯁꯦ ꯃꯥꯅ꯫ ꯑꯣ, ꯋꯥꯏ ꯁꯥ꯫ ꯀꯩꯝ ꯇꯧꯗꯦ, ꯀꯩꯝ ꯇꯧꯗꯦ, ꯑꯩ ꯈꯪ ꯇꯥꯍꯧꯗꯦ꯫ ꯃꯥꯅ ꯇꯧꯈ꯭ꯔꯦ꯫ ꯍꯥꯡꯒꯅꯨ, ꯃꯃꯥꯅ ꯁꯥꯎꯅꯤ ꯀꯥꯏꯅ ꯇꯧꯁꯤꯟꯗꯅ꯫ ꯇꯞ ꯇꯧꯁꯜꯂꯨꯔꯦ, ꯃꯥꯅ ꯈꯪꯒꯦ꯫ ꯃꯅꯥꯛꯇ ꯆꯪꯉ ꯁꯥꯟꯅꯔꯝꯕꯗꯣ ꯃꯥꯅ ꯆꯪꯉꯝꯗꯅꯕ ꯊꯕꯛ ꯇꯧꯕꯗꯣ꯫ ꯏꯕꯨꯡꯉꯣ, ꯑꯁꯤꯅꯕꯨ ꯐꯠꯇ꯭ꯔꯣ? ꯒ꯭ꯌꯥꯟ ꯑꯃ ꯐꯥꯎꯔꯤꯁꯦ꯫ ꯑꯁꯤ ꯇꯧꯔꯗꯤ ꯑꯁꯤ ꯐꯠꯇꯕꯅꯤ, ꯑꯁꯤ ꯇꯥꯔꯛꯑ ꯁꯣꯛꯑꯗꯤ ꯍꯥꯏꯗꯅ ꯃꯉꯣꯟꯗ ꯀꯤꯖꯕ ꯑꯃ ꯐꯥꯎꯍꯜꯂꯤꯁꯦ꯫ ꯀꯤꯖꯕ ꯅꯠꯇꯤꯌꯦ, ꯅꯪ ꯎꯕꯗ ꯀꯤꯈꯤꯕꯗꯨꯅꯦ ꯑꯗꯨ꯫ ꯑꯗꯨꯗꯤ ꯅꯪ ꯍꯥꯏꯗꯣꯏꯁꯤꯅ ꯑꯗꯨꯝ ꯈꯔ ꯆꯥꯎꯔ ꯃꯇꯨꯡ ꯈꯪꯗꯨ ꯂꯩꯔꯦ꯫ ꯅꯪ ꯎꯕ ꯀꯤꯔꯤꯕꯅꯤ꯫ ꯑꯩꯈꯣꯏ ꯆꯥꯕ ꯈꯔ ꯂꯣꯏꯁꯤꯜꯂꯁꯤ ꯌꯥꯔꯣꯏ꯫ ꯌꯥꯝꯗꯤ ꯀꯥꯏꯔꯦ꯫ ꯍꯥ? ꯅꯪ ꯌꯥꯝ ꯏꯀꯥꯏꯔꯦ ꯆꯥꯕ ꯂꯣꯏꯁꯤꯜꯂꯁꯤ꯫ ꯌꯣꯡꯆꯥꯛꯁꯤ ꯌꯥꯝ ꯍꯥꯎꯕꯗꯤ ꯌꯧꯗꯦꯀꯣ꯫ ꯍꯥꯎꯁꯨ ꯍꯥꯎꯔꯦ, ꯑꯗꯨꯑꯣꯏꯁꯨ ꯅꯪ ꯏꯀꯥꯏꯔꯦ꯫ ꯌꯥꯝꯃꯦ꯫ ꯀꯩ ꯍꯥꯏꯅꯤꯡꯉꯤ ꯅꯪ? ꯀꯩ ꯍꯥꯏꯗꯣꯏꯅꯣ? ꯆꯥꯕꯁꯦ ꯍꯥꯎꯕ꯭ꯔꯥ ꯍꯥꯎꯇꯕ꯭ꯔꯥ? ꯍꯥꯎꯏ ꯀꯩꯅꯣ꯫ ꯀꯃꯥꯏꯅ ꯍꯥꯎꯔꯤꯕ? ꯔꯤꯚ꯭ꯌꯨ ꯑꯃ ꯊꯤ ꯄꯤꯔꯝꯃꯣ꯫ ꯆꯥꯊꯩꯁꯤꯗꯤ꯫ ꯊꯤ ꯆꯥꯊꯩ꯫ ꯑꯩꯒꯥ ꯄꯥꯔꯃꯦꯁꯣꯔꯒꯤ ꯑꯣꯛꯁꯦ ꯀꯃꯥꯏꯅ ꯇꯧꯒꯦ? ꯑꯣꯛ ꯐꯪꯗ꯭ꯔꯦ, ꯑꯗꯨꯒ ꯃꯅꯥ ꯄꯤꯕ ꯆꯒꯦꯝ ꯄꯣꯝꯕ ꯐꯪꯉꯦ꯫ ꯑꯣꯛ ꯆꯒꯦꯝ ꯇꯥꯏ꯫ ꯇꯣꯟꯗꯣꯟ, ꯅꯪꯗꯤ ꯀꯃꯥꯏꯅ ꯇꯧꯏ? ꯍꯥꯎꯕ꯭ꯔꯥ? ꯍꯥꯎꯔꯦ, ꯍꯥꯎꯔꯦ꯫ ꯅꯪ ꯍꯥꯎꯇ꯭ꯔꯗꯤ꯫ ꯋꯦꯠꯇꯣ꯫